ꯍꯧꯖꯤꯛ ꯒꯥꯔꯤ ꯇꯣꯡꯉꯦ꯫ Hi everyone, good morning, happy Durga Puja. ꯃꯌꯥꯝ, ꯉꯁꯤꯁꯦ ꯄꯨꯖꯥꯒꯤ ꯕꯣꯔ ꯅꯨꯃꯤꯠꯅꯦꯕ, ꯅꯣꯕꯣꯃꯤ ꯅꯨꯃꯤꯠꯅꯤ꯫ ꯑꯗꯣ ꯑꯩ ꯂꯣꯏꯁꯟ ꯈꯣꯠꯆꯟꯕ ꯂꯣꯏꯔꯦ꯫ ꯑꯩꯅ ꯁꯦꯠꯂꯤꯁꯦ ꯃꯩꯇꯩꯒꯤ ꯇ꯭ꯔꯦꯗꯤꯁꯅꯦꯜ ꯑꯣꯏꯕ ꯗ꯭ꯔꯦꯁ ꯁꯦꯠꯂꯦꯀꯣ꯫ ꯆꯟꯗꯣꯟꯒ ꯊꯤꯜꯂꯦ꯫ ꯑꯗꯣ ꯁꯝꯁꯤꯁꯨ ꯈꯔ ꯈꯣꯏꯍꯜꯂꯦ ꯃꯈꯥꯗ꯫ ꯐꯖꯕ꯭ꯔꯥ ꯐꯖꯗ꯭ꯔꯗꯤ ꯈꯪꯗ꯭ꯔꯦꯀꯣ꯫ ꯑꯗꯣ ꯑꯩ ꯍꯧꯖꯤꯛ ꯂꯥꯏ ꯈꯨꯔꯨꯝꯕꯩ ꯆꯠꯀꯦ ꯇꯧꯔꯤꯑꯕ꯫ ꯑꯗꯣ ꯃꯌꯥꯝꯗ ꯌꯦꯡꯍꯟꯖꯔꯛꯀꯦ ꯀꯩ ꯀꯩ ꯇꯧꯏ ꯇꯧꯗꯦ ꯍꯥꯏꯕꯗꯣ꯫ ꯑꯗꯣ ꯃꯌꯥꯝꯁꯨ ꯑꯩꯒꯤ ꯚꯤꯗꯤꯑꯣꯁꯦ ꯐꯨꯜ ꯌꯦꯡꯕꯤꯌꯨꯀꯣ꯫ ꯑꯗꯣ ꯍꯧꯔꯁꯤ ꯚꯤꯗꯤꯑꯣꯁꯦ꯫ ꯑꯩ ꯍꯧꯖꯤꯛ ꯆꯠꯄꯒꯤ ꯊꯣꯛꯂꯦ꯫ ꯍꯧꯖꯤꯛꯁꯦ ꯒꯥꯔꯤ ꯇꯣꯡꯉꯦ꯫ ꯑꯗꯣ ꯃꯌꯥꯝꯗ ꯑꯩ ꯑꯦꯅꯤ ꯃꯐꯝ ꯆꯪꯕꯗꯣ, ꯑꯗꯣ ꯑꯩ ꯁꯨꯝ ꯁꯤꯌꯥꯔ ꯇꯧꯖꯔꯛꯀꯦ꯫ ꯃꯌꯥꯝ, ꯍꯟꯗꯛꯀꯤ ꯗꯨꯔꯒꯥ ꯄꯨꯖꯥꯁꯦꯀꯣ, ꯃꯊꯣꯡ ꯃꯔꯝ ꯅꯥꯏꯗꯦ꯫ ꯀꯩꯒꯤꯅꯣ ꯍꯥꯏꯕꯗꯤ ꯕꯣꯔꯒ ꯕꯣꯂꯤꯒ ꯄꯨꯜꯂꯕꯅꯤꯅꯀꯣ꯫ ꯅꯣꯔꯃꯦꯜꯂꯤ ꯄꯨꯖꯥꯒꯤ ꯃꯇꯨꯡ ꯏꯟꯅꯗꯤ ꯉꯁꯤ ꯅꯨꯃꯤꯠꯁꯦ ꯕꯣꯂꯤ ꯇꯥꯏꯌꯦꯕ꯫ ꯑꯗꯣ ꯃꯣꯏ ꯇꯥꯏꯃꯤꯡꯒꯤ, ꯄꯨꯟꯖꯤꯀꯥꯒꯤ ꯃꯇꯨꯡ ꯏꯟꯅꯗꯤ ꯑꯌꯨꯛꯇ ꯕꯣꯔꯁꯦ ꯐꯪꯉꯦ ꯍꯥꯏ꯫ ꯑꯗꯨꯒꯤ ꯑꯩꯈꯣꯏ ꯂꯥꯏ ꯈꯨꯔꯨꯝꯕ ꯁꯨꯝ ꯆꯠꯊꯣꯛꯑꯦ ꯉꯁꯤ꯫ ꯑꯩꯅ ꯆꯠꯂꯤꯁꯦ ꯍꯧꯖꯤꯛ ꯎꯗꯥꯔꯕꯣꯟꯗ ꯆꯠꯂꯤꯅꯤꯀꯣ꯫ ꯃꯌꯥꯝ, ꯂꯝꯕꯦꯟꯒꯤ ꯚ꯭ꯌꯨꯁꯤꯁꯨ ꯐꯖꯕꯅꯤ꯫ ꯑꯗꯣ ꯉꯁꯤꯁꯦ ꯅꯣꯡꯊꯤꯁꯨ ꯃꯪꯉꯤ꯫ ꯃꯌꯥꯝ, ꯑꯁꯤꯅ ꯍꯥꯊꯤꯁꯣꯔꯥꯒꯤ ꯕꯣꯟ ꯗꯨꯔꯒꯥ ꯃꯟꯗꯤꯔꯗꯨꯅꯤꯀꯣ꯫ ꯌꯥꯝꯅ ꯃꯒꯨꯟ ꯂꯩꯕ ꯂꯥꯏꯅꯤ ꯍꯥꯏꯅꯩ꯫ ꯃꯌꯥꯝ, ꯍꯧꯖꯤꯛ ꯑꯩꯁꯦ ꯎꯗꯥꯔꯕꯣꯟ ꯌꯧꯗꯣꯔꯦ꯫ ꯃꯌꯥꯝ, ꯑꯩ ꯌꯥꯝꯅꯗꯤ ꯀꯣꯏꯔꯛꯇꯦꯀꯣ꯫ ꯎꯗꯥꯔꯕꯣꯟꯒꯤ ꯀꯥꯂꯤꯕꯥꯔꯤ ꯔꯣꯗꯇ ꯄꯨꯖꯥ ꯇꯧꯕꯗꯣ ꯑꯗꯨꯒ ꯆꯪꯉꯦ꯫ ꯑꯗꯨꯗꯒꯤ ꯃꯊꯛ ꯀꯥꯈꯠꯂꯒ ꯄꯦꯟꯗꯦꯜ ꯑꯃꯒ ꯆꯪꯉꯦꯀꯣ꯫ ꯑꯗꯨꯗꯩꯗꯤ ꯁꯨꯝ ꯌꯨꯝꯗ ꯍꯜꯂꯦ꯫ ꯑꯩꯈꯣꯏ ꯁꯤꯒꯤ ꯃꯟꯗꯤꯔꯗꯁꯨ ꯆꯪꯉꯨꯔꯦ꯫ ꯑꯗꯩ ꯑꯗꯨꯝ ꯌꯨꯝꯗ ꯍꯜꯂꯦꯕ ꯑꯩ꯫ ꯁꯤꯅꯤ ꯃꯌꯥꯝ, ꯃꯌꯥꯝꯁꯨ ꯌꯦꯡꯕꯤꯌꯨ, ꯐꯖꯕꯅꯤ ꯁꯨꯝ꯫ ꯑꯗꯨꯗꯒꯤ ꯑꯩꯁꯦ ꯍꯧꯖꯤꯛ ꯃꯅꯨꯡ ꯆꯪꯉꯅꯦꯕ꯫ ꯃꯌꯥꯝꯁꯨ ꯌꯦꯡꯕꯤꯌꯨ, ꯐꯖꯕꯅꯤ꯫ ꯌꯦꯡꯅꯗ꯭ꯔꯤꯕ ꯃꯤ ꯃꯌꯥꯝꯁꯨ ꯌꯦꯡꯍꯧꯔꯣ ꯁꯤꯒ ꯁꯨꯝ ꯑꯩꯅ ꯚꯤꯗꯤꯑꯣ ꯊꯥꯒꯠꯂꯛꯄꯁꯤꯒ꯫ ꯃꯌꯥꯝ, ꯃꯅꯨꯡꯒꯤ ꯗꯦꯀꯣꯔꯦꯁꯟꯁꯤꯗꯤ ꯌꯥꯝ ꯐꯖꯩꯀꯣ꯫ ꯗꯨꯔꯒꯥ ꯏꯃꯥꯗꯒꯤ ꯍꯧꯔꯒ ꯃꯊꯛꯀꯤ ꯖꯨꯃꯔ ꯄꯥꯜꯂꯤ ꯈꯣꯠꯂꯤꯁꯦ꯫ Then ꯁꯥꯏꯠꯇ ꯃꯣꯏ ꯀꯔꯤ ꯀꯔꯤ ꯃꯨꯔꯇꯤꯁꯨ ꯃꯌꯥꯝ ꯊꯝꯃꯦꯕ꯫ ꯃꯨꯔꯇꯤꯁꯦ ꯗꯦꯀꯣꯔꯦꯁꯟ ꯇꯧꯕꯩ ꯊꯝꯃꯦꯕ꯫ ꯑꯗꯨꯁꯨ ꯐꯖꯩ꯫ ꯃꯅꯨꯡꯗ ꯆꯪꯉꯒ ꯉꯥꯏꯍꯥꯛ ꯑꯩ ꯚꯤꯗꯤꯑꯣ ꯀꯥꯞꯄꯦꯀꯣ꯫ ꯚꯤꯗꯤꯑꯣ ꯀꯥꯞꯄ ꯃꯇꯨꯡꯗ ꯑꯩꯒꯤꯁꯨ ꯐꯣꯇꯣ ꯈꯔ ꯀꯥꯞꯄꯦ꯫ ꯑꯗꯨ ꯑꯩꯗꯤ ꯂꯣꯏꯔꯒ ꯁꯨꯝ ꯊꯣꯛꯂꯛꯑꯦ ꯑꯁꯤꯒꯤ꯫ ꯃꯌꯥꯝꯁꯨ ꯌꯦꯡꯕꯤꯌꯨ ꯑꯩꯅ ꯀꯥꯞꯄꯛꯄ ꯃꯌꯥꯝꯁꯦ꯫ ꯁꯤ ꯅꯨꯡꯗꯥꯡꯗ ꯐꯖꯔꯝꯒꯅꯤ꯫ ꯑꯩꯅ ꯃꯊꯛꯇ ꯋꯥꯔꯛ ꯇꯧꯔꯤ ꯃꯌꯥꯝꯁꯦ ꯑꯁꯤꯗꯤ ꯌꯥꯝ ꯐꯖꯩꯀꯣ, ꯖꯨꯃꯔꯒ ꯄꯥꯟꯕꯁꯦ꯫ Then ꯃꯊꯛꯇꯁꯨ ꯃꯌꯥꯝ ꯊꯕꯛ ꯇꯧꯋꯦꯕ, ꯑꯗꯨ ꯌꯦꯡꯕꯗ ꯌꯥꯝ ꯐꯖꯩ꯫ ꯑꯗꯨꯒ ꯑꯩꯗꯤ ꯁꯨꯝ ꯊꯣꯛꯂꯛꯑꯦꯀꯣ꯫ ꯏꯝꯐꯥꯜꯗꯒꯤ ꯄꯨꯖꯥꯁꯦ ꯃꯊꯣꯡ ꯃꯔꯥꯡ ꯅꯥꯏꯗꯦ꯫ ꯑꯩ ꯑꯩꯒꯤ ꯏꯃꯥꯟꯅꯕꯤ ꯑꯃꯒ ꯐꯪꯅꯒꯦ ꯇꯧꯕꯅꯦꯕ꯫ ꯑꯗꯣ ꯃꯥꯁꯨ ꯄꯨꯖꯥ ꯂꯥꯏ ꯈꯨꯔꯨꯝꯕ ꯂꯥꯛꯏ ꯍꯥꯏꯅꯀꯣ ꯑꯌꯨꯛꯇ꯫ ꯑꯗꯣ ꯑꯩ ꯃꯥꯒ ꯐꯪꯅꯒ ꯇꯧꯔꯒꯀꯣ ꯃꯥꯒ ꯐꯪꯅꯕꯁꯨ ꯐꯪꯉꯛꯇ꯭ꯔꯦ꯫ ꯕꯤꯀꯣꯁ ꯑꯩꯁꯦ ꯑꯗꯨ ꯑꯩ ꯊꯣꯛꯂꯛꯑꯕꯅꯤꯅꯀꯣ ꯃꯊꯛꯔꯣꯝ ꯀꯥꯈꯠꯂꯨꯔꯦꯀꯣ꯫ ꯑꯗꯨꯗꯩꯗꯤ ꯑꯩꯅ ꯀꯣꯟꯅ ꯍꯜꯂꯛꯄꯗ ꯑꯁꯤ ꯁꯦꯝ ꯔꯣꯗꯁꯤꯒ ꯍꯜꯂꯛꯄ ꯌꯥꯗꯦ ꯍꯥꯏꯀꯣ꯫ ꯑꯗꯨꯏꯗꯤ ꯑꯩ ꯑꯗꯨꯝ ꯑꯩ ꯃꯊꯛꯔꯣꯝ ꯀꯥꯔ ꯌꯨꯝꯒꯤ ꯂꯝꯕꯦꯟꯗ ꯆꯠꯂꯦ꯫ ꯑꯩ ꯏꯃꯥꯟꯅꯕꯤꯗꯨꯁꯨ ꯐꯪꯅꯔꯛꯇ꯭ꯔꯦ꯫ ꯍꯧꯖꯤꯛꯁꯦ ꯃꯌꯥꯝ ꯅꯣꯡꯁꯦ ꯄꯤꯇꯤ ꯄꯤꯇꯤꯁꯨ ꯆꯨꯔꯛꯑꯦꯕ꯫ ꯅꯨꯡꯉꯥꯏꯇꯦ ꯗꯤꯟꯗꯥꯁꯦ꯫ ꯅꯣꯡ ꯄꯤꯇꯤ ꯄꯤꯇꯤ ꯅꯣꯡ ꯆꯨꯕꯁꯦ ꯀꯣꯏꯕ ꯅꯨꯡꯉꯥꯏꯇꯦꯕ꯫ ꯌꯦꯡꯉꯨ꯫ ꯗꯤꯟꯗꯥꯁꯤꯗꯤ ꯅꯨꯡꯉꯥꯏꯗꯣꯔꯤ꯫ ꯑꯁꯤꯅꯤ꯫ ꯁꯤꯒ ꯄꯦꯟꯗꯦꯜ ꯑꯃꯈꯛꯇꯁꯨ ꯆꯪꯉꯦꯕ꯫ ꯆꯪꯉꯒ ꯂꯥꯏ ꯈꯣꯏꯔꯝꯃꯦ꯫ ꯂꯥꯏ ꯈꯨꯔꯨꯝꯃ ꯃꯇꯨꯡꯗ ꯁꯨꯝ ꯌꯨꯝꯗ ꯍꯜꯂꯛꯑꯦ꯫ ꯃꯌꯥꯝ ꯅꯣꯡꯁꯤꯁꯨ ꯄꯤꯇꯤ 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 ꯁꯨꯝ ꯆꯨ ꯂꯩ꯫ ꯑꯗꯣ ꯗꯤꯟꯗꯥꯁꯦ ꯅꯨꯡꯉꯥꯏꯇꯦ ꯀꯣꯏꯕ ꯈꯣꯠꯄꯗ꯫ ꯑꯗꯣ ꯃꯌꯥꯝꯗꯤ ꯀꯥꯏ ꯀꯥꯏ ꯀꯣꯏꯅꯒꯦ ꯈꯣꯠꯅꯒꯦ ꯀꯣꯃꯦꯟꯇ ꯍꯥꯏꯕꯤꯔꯛꯎꯀꯣ꯫ ꯑꯗꯣ ꯑꯩ ꯍꯧꯖꯤꯛ ꯊꯣꯛꯂꯦ꯫ ꯃꯤ ꯃꯌꯥꯝꯁꯨ ꯂꯥꯏ ꯈꯨꯔꯨꯝꯕ ꯆꯪꯅꯍꯧꯔꯤꯀꯣ꯫ ꯑꯩ ꯍꯧꯖꯤꯛ ꯊꯣꯛꯂꯦ꯫ ꯑꯗꯣ ꯑꯩ ꯒꯥꯔꯤ ꯇꯣꯡꯉ ꯌꯨꯝꯗ ꯍꯜꯂꯅꯦꯕ꯫ ꯃꯌꯥꯝ ꯍꯟꯗꯛꯀꯤ ꯄꯨꯖꯥ ꯀꯃꯥꯏꯅ ꯇꯧꯔꯤ? ꯅꯨꯡꯉꯥꯏꯕ꯭ꯔꯥ ꯅꯨꯡꯉꯥꯏꯇ꯭ꯔꯥ? ꯀꯣꯃꯦꯟꯗ ꯁꯨꯝ ꯍꯥꯏꯕꯤꯔꯛꯎꯀꯣ꯫ ꯑꯗꯒꯤ ꯄꯨꯖꯥ ꯀꯥꯏꯗ ꯀꯣꯏ ꯑꯗꯨꯁꯨ ꯍꯥꯏꯔꯛꯎ꯫ ꯃꯌꯥꯝ ꯍꯧꯖꯤꯛ ꯑꯩꯁꯦ ꯒꯥꯔꯤ ꯇꯣꯡꯉꯦ꯫ ꯒꯥꯔꯤ ꯇꯣꯡꯉ ꯍꯧꯖꯤꯛ ꯌꯨꯝ ꯆꯠꯄꯒꯤ ꯆꯠꯂꯤꯅꯤ꯫ ꯁꯤꯅ ꯑꯩꯈꯣꯏ ꯃꯃꯥꯅꯤ꯫ ꯃꯌꯥꯝ ꯑꯩꯈꯣꯏꯅ ꯆꯠꯂꯤꯁꯦ ꯁꯨꯝ ꯌꯨꯝꯒꯤ ꯐꯦꯃꯤꯂꯤ ꯃꯦꯝꯕꯔꯒ ꯆꯠꯄꯅꯤꯀꯣ ꯑꯩꯅ ꯆꯠꯄꯁꯦ꯫ ꯁꯤꯒꯤꯁꯨ ꯗꯨꯔꯒꯥ ꯏꯃꯥ ꯑꯃ ꯂꯥꯠꯂꯝꯃꯤ, ꯄꯦꯟꯗꯦꯜ ꯑꯃ ꯂꯩꯍꯧꯔꯦ꯫ ꯃꯌꯥꯝ ꯑꯁꯤꯅ ꯃꯥꯙꯨ ꯋꯥꯔꯜꯗ ꯄꯥꯟꯊꯣꯏꯕꯤ ꯏꯃꯥ ꯂꯥꯠꯇ꯭ꯔꯅꯦ, ꯑꯗꯨ ꯃꯐꯝꯗꯨꯅꯤ꯫ ꯑꯗꯨ ꯃꯌꯥꯝ ꯅꯣꯡ ꯆꯨꯃꯟꯈꯤꯅꯀꯣ ꯆꯪꯉꯛꯇ꯭ꯔꯦꯕ꯫ ꯂꯝꯕꯤꯗ ꯆꯠꯂꯒ ꯅꯣꯡꯁꯦ ꯌꯥꯝ ꯁꯥꯊꯤꯅ ꯆꯨꯊꯔꯦ꯫ ꯑꯗꯩ ꯈꯥꯏꯕꯣꯛ ꯂꯝꯕꯦꯟ ꯆꯠꯂꯒ ꯑꯩꯈꯣꯏ ꯁꯣꯝ ꯌꯧꯔꯝꯗꯥꯏꯗꯀꯣ, ꯑꯗꯨꯒꯅ ꯑꯃꯨꯛ ꯅꯣꯡꯁꯦ ꯆꯨꯔꯝꯗ꯭ꯔꯦ꯫ ꯃꯐꯝ ꯃꯐꯝꯗ ꯅꯣꯡ ꯆꯨꯕꯁꯦ ꯃꯥꯟꯅꯗꯦ꯫ ꯃꯌꯥꯝ ꯁꯤꯁꯤꯅ ꯆꯥ ꯕꯒꯥꯟꯅꯤ, ꯌꯦꯡꯕꯗ ꯐꯖꯩꯀꯣ꯫ ꯅꯨꯡꯁꯥ ꯁꯥꯔꯗꯤ ꯑꯁꯤꯒ ꯚꯤꯗꯤꯑꯣ ꯀꯥꯞꯄ ꯈꯣꯠꯄ ꯌꯥꯝ ꯐꯖꯩꯑꯕ꯫ ꯑꯗꯣ ꯉꯁꯤꯁꯦ ꯅꯣꯡꯊꯤꯁꯦ ꯃꯪꯕꯅꯤꯅ ꯚꯤꯗꯤꯑꯣ ꯀꯥꯞꯄꯁꯨ ꯐꯖꯗꯦ, ꯐꯣꯇꯣ ꯀꯥꯞꯄꯁꯨ ꯀꯌꯥ ꯌꯧꯁꯟꯗꯦ꯫ ꯑꯗꯨꯒꯤ ꯑꯩ ꯅꯨꯡꯉꯥꯏꯇ꯭ꯔꯦ꯫ ꯗꯤꯟꯗꯥꯁꯦ ꯁꯨꯡꯅꯨꯡ ꯅꯨꯡꯉꯥꯏꯇꯦ꯫ ꯁꯤꯅ ꯃꯌꯥꯝ ꯑꯩꯈꯣꯏ ꯕꯣꯔꯈꯣꯂꯥ ꯇꯔꯅꯤꯡ ꯑꯗꯨꯋꯥꯏꯗꯒ ꯄꯨꯖꯥ ꯂꯥꯠꯄꯗꯨꯅꯤ꯫ ꯑꯗꯨꯗꯩꯗꯤ ꯃꯌꯥꯝ ꯑꯩꯁꯦ ꯑꯩꯈꯣꯏ ꯃꯨꯒꯥꯝꯗ ꯂꯥꯏ ꯈꯨꯔꯨꯝꯕ ꯂꯥꯛꯑꯦꯕ꯫ ꯁꯤꯅ ꯃꯌꯥꯝ ꯑꯩꯈꯣꯏ ꯃꯨꯒꯥꯝꯅꯤ, ꯑꯩꯈꯣꯏ ꯖꯥꯔꯣꯟꯇꯣꯂꯥꯒꯤ ꯃꯟꯗꯤꯔꯗꯨꯅꯦꯕ꯫ ꯁꯤꯅ ꯑꯩꯈꯣꯏ ꯃꯃꯥ, ꯑꯩꯁꯦ ꯖꯧꯔꯤꯅꯣ ꯍꯥꯏꯔꯤꯅꯦꯕ꯫ ꯁꯤꯒꯤ ꯑꯩ ꯀꯨꯝꯊꯔꯦ꯫ ꯁꯤꯗꯩ ꯀꯨꯝꯊꯔꯒ ꯑꯩ ꯂꯥꯏ ꯈꯨꯔꯨꯝꯕꯩ ꯆꯪꯉꯅꯤ꯫ ꯃꯌꯥꯝ ꯑꯩ ꯍꯧꯖꯤꯛ ꯂꯥꯏ ꯈꯨꯔꯨꯝꯕꯩ ꯆꯪꯉꯤ꯫ ꯃꯌꯥꯝ ꯑꯁꯤ ꯃꯐꯝꯁꯦꯀꯣ ꯃꯟꯗꯤꯔ ꯑꯍꯨꯝ ꯄꯨꯂꯞ ꯄꯨꯟꯅ ꯂꯩꯌꯦꯕ꯫ ꯃꯍꯥꯗꯦꯕꯒꯤ ꯃꯟꯗꯤꯔ ꯅꯠꯇꯅꯤ꯫ ꯑꯗꯣ ꯑꯁꯤ ꯃꯐꯝꯁꯦ ꯗꯨꯔꯒꯥ ꯏꯃꯥꯁꯨ ꯂꯥꯠꯂꯦꯕ꯫ ꯑꯩꯈꯣꯏ ꯆꯍꯤ ꯈꯨꯗꯤꯡꯒꯤꯁꯨ ꯑꯁꯤ ꯃꯐꯝꯁꯦ ꯈꯨꯔꯨꯝꯕ ꯂꯥꯛꯏ꯫ ꯑꯗꯣ ꯑꯩ ꯍꯧꯖꯤꯛ ꯈꯨꯔꯨꯝꯕꯩ ꯆꯪꯉꯅꯤ꯫ ꯈꯨꯔꯨꯝꯕ ꯂꯣꯏꯔ ꯃꯇꯨꯡꯗ ꯑꯩ ꯏꯃꯥꯟꯅꯕꯤ ꯑꯃ ꯀꯨꯏꯅ ꯐꯪꯅꯗꯕ ꯁ꯭ꯀꯨꯜ ꯃꯦꯠ ꯏꯃꯥꯟꯅꯕꯤ ꯑꯃꯁꯨ ꯐꯪꯅꯔꯦ꯫ ꯏꯃꯥꯒ ꯉꯥꯏꯍꯥꯛ ꯋꯥꯔꯤ ꯁꯥꯟꯅꯔꯦ ꯈꯣꯠꯅꯔꯦ꯫ ꯐꯣꯇꯣ ꯀꯥꯞꯃꯤꯟꯅꯔꯤ꯫ ꯏꯃꯥꯟꯅꯕꯤꯁꯦ ꯅꯟ ꯃꯅꯤꯄꯨꯔꯤꯅꯤꯀꯣ꯫ ꯑꯁꯤꯅ ꯃꯟꯗꯤꯔꯁꯤꯅꯤ꯫ ꯃꯌꯥꯝ ꯁꯨꯃꯥꯏ ꯁꯨꯝ ꯇꯧꯅ ꯑꯌꯨꯛꯀꯤ ꯂꯥꯏ ꯈꯣꯏꯔꯝꯕ ꯈꯣꯠꯄ ꯁꯨꯝ ꯂꯣꯏꯔꯦ꯫ ꯊꯣꯛꯂꯦ꯫ ꯀꯩꯁꯨ ꯌꯥꯝ ꯀꯣꯏꯔꯛꯇꯦꯗ, ꯑꯗꯨꯝ ꯉꯥꯏꯍꯥꯛ ꯎꯗꯥꯔꯕꯣꯟ ꯆꯠꯂꯨꯔꯦꯀꯣ꯫ ꯑꯗꯨ ꯂꯣꯏꯔꯒ ꯎꯗꯥꯔꯕꯣꯟꯗꯁꯨ ꯑꯌꯨꯛꯅꯤꯅ ꯃꯤꯗꯤ ꯌꯥꯝ ꯇꯤꯟꯗꯦꯕ꯫ ꯑꯗꯣ ꯑꯩꯈꯣꯏ ꯁ꯭ꯋꯥꯏꯁꯤꯒꯤ ꯃꯟꯗꯤꯔꯁꯤꯒꯁꯨ ꯉꯥꯏꯍꯥꯛ ꯆꯪꯉꯦ꯫ ꯑꯗꯩ ꯍꯧꯖꯤꯛ ꯌꯨꯝ ꯍꯜꯂꯅꯤ꯫ ꯑꯗꯣ ꯅꯨꯡꯊꯤꯟꯗ ꯀꯣꯏꯕꯕꯨꯗꯤ ꯆꯠꯀꯅꯦꯕ꯫ ꯑꯗꯣ ꯉꯝꯃꯗꯤ ꯑꯩ ꯚꯤꯗꯤꯑꯣ ꯅꯝꯃꯛꯀꯅꯤ, ꯉꯝꯗ꯭ꯔꯗꯤ ꯅꯝꯃꯔꯣꯏ꯫ ꯍꯧꯖꯤꯛ ꯑꯩ ꯍꯜꯂꯦ꯫ ꯑꯗꯣ ꯃꯌꯥꯝ, ꯑꯩ ꯑꯇꯩ ꯚꯤꯗꯤꯑꯣꯁꯦ ꯁꯥꯡꯊꯔꯔꯣꯏꯒꯦ꯫ ꯁꯨꯃꯥꯏꯅꯅꯤꯀꯣ ꯑꯩ ꯗ꯭ꯔꯦꯁꯁꯦ꯫ ꯑꯩ ꯑꯁꯤ ꯗ꯭ꯔꯦꯁꯁꯦꯀꯣ, ꯐꯤꯖꯣꯜ ꯂꯩꯇꯦꯡꯗꯒꯤ ꯂꯧꯕꯅꯤꯀꯣ, ꯏꯟꯁꯇꯥꯒ꯭ꯔꯥꯝꯗ ꯄꯦꯖ ꯂꯩꯕꯅꯤ, ꯐꯤꯖꯣꯜ ꯂꯩꯇꯦꯡ ꯍꯥꯏꯅ꯫ ꯑꯗꯩ ꯁꯤ ꯕ꯭ꯂꯥꯎꯁꯁꯤꯅ ꯊꯥꯖ ꯋꯥꯡꯈꯩꯃꯌꯨꯝꯀꯣ, ꯑꯗꯨ ꯆꯤꯆꯦꯗꯨꯒ ꯇꯨꯍꯟꯕꯅꯤ꯫ ꯌꯦꯡꯉꯨ ꯁꯤ꯫ ꯁꯤꯗꯤ ꯁꯨꯝ ꯂꯈꯤꯄꯨꯔ ꯐꯨꯂꯦꯇꯣꯔꯗꯒꯤ ꯗꯨꯀꯥꯟ ꯑꯃꯗꯤ ꯂꯧꯕꯅꯤꯀꯣ꯫ ꯁꯨꯃꯥꯏꯅꯅꯤ ꯑꯩ ꯂꯨꯛꯁꯦ꯫ ꯑꯗꯣ ꯃꯌꯥꯝ, ꯑꯩ ꯚꯤꯗꯤꯑꯣꯁꯦ ꯁꯤꯒ ꯂꯣꯏꯁꯤꯟꯖꯔꯒꯦ꯫ ꯃꯊꯪ ꯑꯅꯧꯕ ꯚꯤꯗꯤꯑꯣ ꯑꯃꯗ ꯐꯪꯅꯁꯤꯀꯣ꯫ ꯍꯧꯖꯤꯛꯀꯤꯗꯤ ꯕꯥꯏ ꯕꯥꯏ꯫